ꯏꯅꯦ ꯁꯨꯂꯣꯅꯦ꯫ ꯑꯣ, ꯁꯨꯂꯣ ꯂꯥꯛꯄ꯫ ꯂꯩꯈꯠꯂꯣ, ꯂꯩꯈꯠꯂꯣ꯫ ꯃꯈꯣꯟꯗꯤ ꯂꯩꯈꯠꯂꯣꯅꯦ꯫ ꯍꯣꯏꯅꯦ꯫ ꯏꯃꯥ, ꯀꯅꯥꯅꯣ ꯌꯦꯡꯉꯣ꯫ ꯇꯔꯄꯣꯟꯒꯤ ꯄꯣꯠ ꯆꯩꯗꯤ ꯂꯩꯕ ꯆꯠꯇꯦ꯫ ꯑꯣ, ꯁꯨꯂꯣ꯫ ꯏꯃꯥ꯫ ꯏꯃꯥ, ꯍꯥꯎ꯫ ꯇꯥ ꯃꯥꯟꯅꯦꯅꯦ꯫ ꯅꯨꯡꯉꯥꯏꯔꯤꯔꯣ? ꯅꯨꯡꯉꯥꯏꯔꯤ꯫ ꯑꯅꯤꯁꯦ ꯄꯥꯎ ꯐꯥꯎꯅꯔꯦ꯫ ꯅꯨꯡꯉꯥꯏꯔꯤꯌꯦ꯫ ꯑꯩ ꯍꯌꯦꯡ ꯂꯥꯛꯀꯦ, ꯀꯔꯤ ꯌꯦꯟꯖꯥꯡ ꯄꯤꯖꯒꯦ ꯍꯥꯏꯒꯦ? ꯁꯔꯦꯡ ꯊꯣꯡꯕ꯫ ꯁꯔꯦꯡ ꯊꯣꯡꯕ ꯍꯥꯏꯌꯦ꯫ ꯃꯔꯦꯡ꯫ ꯁꯔꯦꯡ, ꯁꯔꯦꯡ꯫ ꯄꯔꯦꯡ ꯍꯥꯏꯕ꯫ ꯁꯔꯦꯡ꯫ ꯁꯔꯦꯡ꯫ ꯑꯦ, ꯊꯒꯥꯏ ꯑꯃ ꯁꯥꯡꯕ ꯊꯣꯡꯒꯗꯧꯅꯤ꯫ ꯏꯅꯝꯃ ꯅꯪꯁꯨ ꯑꯍꯜ ꯑꯣꯏꯔꯦ꯫ ꯍꯥ? ꯑꯍꯜ ꯑꯣꯏꯔꯦ꯫ ꯑꯍꯜ ꯑꯣꯏꯔꯕꯣ ꯅꯪꯕꯣ? ꯃꯥꯏꯁꯦ ꯌꯥꯗ꯭ꯔꯦ꯫ ꯑꯣꯏꯗ꯭ꯔꯤꯗ, ꯀꯩꯁꯨ ꯇꯧꯔꯣꯏ꯫ ꯍꯣꯏ꯫ ꯍꯌꯦꯡ ꯀꯔꯤ ꯊꯣꯛꯀꯩ ꯆꯠꯀꯦ ꯍꯥꯏꯁꯤꯕꯣ? ꯑꯍꯟ ꯅꯠꯇꯦꯕ ꯅꯪꯗꯣ꯫ ꯌꯥꯝꯅ ꯅꯍꯥ ꯑꯣꯏꯈ꯭ꯔꯕꯖꯥꯠꯅꯤ꯫ ꯑꯩ ꯇꯨꯃꯤꯟꯅ ꯇꯧꯔꯒ꯫ ꯀꯩꯅꯣ? ꯅꯍꯥ ꯑꯣꯏꯔꯤ꯫ ꯑꯣ, ꯅꯍꯥ ꯑꯣꯏꯔꯤꯌꯦ ꯅꯪꯁꯦ꯫ ꯑꯩ ꯎꯕ꯭ꯔꯣ? ꯍꯥ? ꯑꯩ ꯃꯥꯏꯁꯦ ꯎꯕ꯭ꯔꯣ ꯍꯥꯏꯕ? ꯎꯏ꯫ ꯌꯥꯝ ꯅꯨꯡꯁꯤ꯫ ꯎꯏ꯫ ꯎꯏꯌꯦ꯫ ꯌꯥꯝ ꯅꯨꯡꯁꯤꯈ꯭ꯔ ꯄꯣꯠꯅꯤ ꯑꯩꯗꯤ꯫ ꯑꯣ, ꯁꯤꯗ ꯎꯔꯦ꯫ ꯀꯗꯥꯏ ꯃꯆꯥꯅꯣ ꯑꯗꯨꯕꯨ? ꯑꯩꯒꯤ ꯏꯆꯥꯗꯤ꯫ ꯍꯌꯦꯡ ꯂꯥꯛꯀꯦꯅ ꯈꯜꯂꯤꯕ ꯀꯔꯤꯅꯣ ꯑꯩꯅ ꯇꯧꯗꯣꯏꯁꯤꯕꯣ? ꯀꯩꯁꯨ ꯇꯧꯔꯣꯏ꯫ ꯀꯩꯅꯣꯝ ꯄꯨꯔꯛꯀꯅꯤ, ꯀꯩꯅꯣ ꯈꯪꯗ꯭ꯔꯦ, ꯑꯩꯁꯨ ꯀꯥꯎꯔꯦ꯫ ꯇꯔꯄꯣꯟꯒꯤ ꯄꯣꯠ ꯆꯩ꯫ ꯂꯥꯡꯕꯟꯒꯤ ꯇꯔꯄꯣꯟꯒꯤ ꯄꯣꯠ ꯀꯠꯂꯝꯕ ꯑꯣꯏꯔꯝꯗꯥꯏ ꯑꯩ ꯈꯜꯂꯦ꯫ ꯃꯥꯅꯤ, ꯃꯥꯅꯤ꯫ ꯂꯥꯏ ꯈꯨꯔꯨꯝꯃꯨꯀꯣ꯫ ꯏꯆꯦ꯫ ꯍꯥ꯫ ꯅꯪ ꯂꯥꯏ ꯈꯪꯅꯤꯡꯉꯤꯅꯦ꯫ ꯁꯨꯝ ꯈꯜꯂꯨꯗ ꯁꯤꯕ ꯅꯥꯕꯗꯣ꯫ ꯑꯗꯨꯒꯤ ꯈꯟꯕꯗ ꯅꯨꯡꯉꯥꯏꯇꯦ ꯍꯥꯏꯕ꯫ ꯈꯟꯕꯗ꯫ ꯅꯨꯡꯉꯥꯏꯌꯣ꯫ ꯑꯗ ꯂꯥꯏꯗ ꯀꯩꯅꯣꯝꯃ ꯀꯠꯄ ꯈꯣꯠꯄ ꯇꯧꯅꯕ ꯂꯥꯏꯗꯤ ꯌꯨꯝꯗ ꯀꯠꯂꯒ ꯇꯔꯄꯣꯟ ꯇꯧꯊꯣꯛꯄꯗꯨꯗꯤ ꯇꯨꯔꯦꯟꯗ ꯅꯨꯡꯉꯥꯏꯗꯅ꯫ ꯍꯣꯏ, ꯅꯨꯡꯉꯥꯏꯕꯗꯤ꯫ ꯑꯩꯈꯣꯏꯗꯤ ꯀꯩꯅꯣ ꯏꯁꯤꯡꯁꯨ ꯂꯩꯇꯦ, ꯄꯨꯈ꯭ꯔꯤꯁꯨ ꯐꯨꯜꯂꯦ, ꯀꯔꯤꯝꯇ ꯂꯩꯇꯦ꯫ ꯀꯩꯅꯣꯗ ꯑꯉꯥꯡꯈꯩꯅ ꯇꯧꯕꯅ ꯑꯗꯨꯗꯤ ꯅꯨꯡꯉꯥꯏ ꯑꯩꯅ꯫ ꯀꯣꯝꯄꯥꯛꯇ ꯇꯧꯔꯒ ꯇꯔꯄꯣꯟ ꯀꯠꯂꯦ꯫ ꯍꯣꯏ, ꯀꯠꯂꯨ, ꯌꯥꯗꯦ꯫ ꯑꯗꯨ ꯇꯧꯅꯤ ꯍꯥꯏ꯫ ꯍꯣꯏ, ꯀꯠꯂꯨꯀꯣ꯫ ꯅꯪ ꯆꯥꯛ ꯂꯥꯝꯃꯕ꯭ꯔꯣ? ꯆꯥꯛ ꯂꯥꯝꯃꯕ ꯍꯥꯏ꯫ ꯆꯥꯛ ꯂꯥꯝꯃꯕ ꯍꯥꯏꯕ꯭ꯔꯣ? ꯍꯣꯏ, ꯍꯥꯏꯌꯦ꯫ ꯂꯥꯝꯗꯦꯗ ꯆꯥꯛꯇꯤ꯫ ꯍꯥ? ꯆꯥꯛ ꯂꯥꯝꯕ ꯈꯪꯉꯦ, ꯈꯪꯉꯦ꯫ ꯅꯪ ꯆꯥꯛ ꯆꯥꯔꯕ꯭ꯔꯥ ꯍꯥꯏꯕ? ꯆꯥꯛ ꯆꯥꯔꯕ꯭ꯔꯥ ꯍꯥꯏꯌꯦ꯫ ꯆꯥꯛ ꯊꯣꯡꯗꯦꯗ꯫ ꯆꯥꯛ ꯑꯌꯨꯛꯀꯤ ꯆꯥꯔꯕ ꯍꯥꯏꯌꯦ꯫ ꯍꯧꯖꯤꯛꯇꯤ ꯀꯩꯅꯣ? ꯅꯨꯡꯊꯤꯟ, ꯅꯨꯡꯊꯤꯟ꯫ ꯅꯨꯡꯊꯤꯟ ꯅꯠꯇ꯭ꯔꯣ? ꯃꯣꯏꯁꯨ ꯍꯧꯔꯁꯦ꯫ ꯅꯨꯡꯊꯤꯟꯅꯦ꯫ ꯅꯨꯡꯊꯤꯟꯅꯦ꯫ ꯅꯪ ꯎꯗ꯭ꯔꯅꯦ? ꯎꯕ ꯃꯥꯜꯂꯦ꯫ ꯌꯥꯗꯦꯕ, ꯌꯥꯗꯦꯕ, ꯏꯃꯥ, ꯌꯥꯗꯦꯕ꯫ ꯏꯃꯥꯒꯤ ꯌꯥꯗꯦꯕꯌꯦ꯫ ꯇꯦꯛꯑꯦ, ꯌꯥꯔꯣꯏ, ꯇꯦꯛ ꯑꯝꯇ ꯌꯥꯎꯗ꯭ꯔꯦ꯫ ꯈꯨꯝꯃꯣ, ꯏꯃꯥ꯫ ꯍꯥꯎ꯫ ꯅꯪ ꯉꯥꯡꯉꯤꯗꯣ ꯈꯔ ꯂꯥꯎ ꯉꯥꯡꯉꯣ, ꯑꯩ ꯇꯥꯗꯤꯌꯦ꯫ ꯌꯥꯗꯦꯕꯌꯦ꯫ ꯀꯟꯅ ꯉꯥꯡꯉꯣꯌꯦ, ꯉꯥꯡꯉꯨꯁꯦ ꯀꯟꯅ꯫ ꯉꯥꯡꯉꯤꯁꯤꯗꯤ꯫ ꯍꯌꯦꯡ ꯂꯥꯛꯀꯦ, ꯑꯗꯨꯒ ꯇꯞꯅ ꯋꯥꯔꯤ ꯁꯥꯁꯦ꯫ ꯍꯣꯏ, ꯍꯣꯏ꯫ ꯁꯥꯁꯤ ꯂꯥꯛꯑꯣ꯫ ꯆꯥꯛ ꯂꯥꯝꯃꯦ꯫ ꯀꯩ ꯌꯦꯟꯖꯥꯡ ꯄꯤꯖꯒꯦꯕ? ꯑꯣꯟꯊꯣꯔꯛꯑꯣ ꯌꯦꯡꯒꯦ꯫ ꯃꯁꯤ ꯅꯨꯄꯤꯁꯦ ꯉꯥꯎ ꯃꯥꯜꯂꯦ, ꯁꯦꯔꯥꯟ ꯇꯨꯔꯥꯟ ꯉꯥꯡꯉꯦ꯫ ꯅꯪ ꯀꯩꯗꯧꯔꯒꯦ? ꯑꯩꯈꯣꯏ ꯏꯅꯦꯁꯨ ꯂꯣ꯫ ꯋꯥ ꯁꯦꯔꯥꯟ ꯇꯨꯔꯥꯟ꯫ ꯌꯦꯡꯍꯜꯂꯁꯦ, ꯌꯦꯡꯍꯜꯂꯣ꯫ ꯍꯥ? ꯌꯦꯟꯗꯦꯝꯒ ꯊꯥꯡꯖꯤꯡꯒ ꯏꯔꯣꯜꯂꯝꯃꯣ꯫ ꯍꯣꯏ, ꯌꯦꯟꯗꯦꯝꯒ ꯊꯥꯡꯖꯤꯡꯒ꯫ ꯃꯣꯔꯣꯛꯇꯤ ꯁꯥꯍꯟꯒꯅꯨ꯫ ꯍꯥ? ꯃꯣꯔꯣꯛ ꯁꯥꯍꯟꯒꯅꯨꯌꯦ꯫ ꯃꯣꯔꯣꯛ ꯁꯥꯕꯗꯤ ꯑꯩ ꯆꯥꯗꯦ꯫ ꯍꯣꯏ, ꯁꯥꯍꯜꯂꯔꯣꯏ, ꯇꯨꯝꯃꯒꯦ꯫ ꯀꯩꯅꯣ? ꯁꯥꯍꯜꯂꯣꯏꯕ꯫ ꯃꯣꯔꯣꯛ ꯅꯪ ꯀꯩꯅꯣ ꯂꯣꯏꯔꯕꯣ? ꯃꯣꯔꯣꯛ ꯁꯥꯕꯗꯨꯗꯤ ꯈꯪꯗꯦ, ꯆꯥꯕ ꯉꯝꯗꯦꯅꯦ꯫ ꯆꯤꯝꯕꯥꯟꯁꯦ꯫ ꯍꯥ? ꯆꯥꯁꯟꯕ꯭ꯔꯥ ꯀꯩꯅꯣ ꯇꯧꯕ꯭ꯔꯣ ꯈꯪꯗꯦ꯫ ꯆꯥꯁꯜꯂꯝꯃꯣꯏꯗ꯫ ꯃꯣꯔꯣꯛ ꯄꯪꯆꯥ ꯆꯥꯏꯌꯦ꯫ ꯃꯔꯥꯏ ꯐꯖꯒꯤꯅꯦ꯫ ꯁ꯭ꯋꯥꯏꯗ ꯁꯨꯝ ꯊꯝꯃꯦ꯫ ꯅꯪ ꯆꯥꯔꯣ ꯂꯥꯛꯑꯣ꯫ ꯁꯨꯁꯤꯜ, ꯂꯥꯛꯑꯣꯁꯦ꯫ ꯍꯌꯦꯡ ꯑꯌꯨꯛ ꯂꯥꯛꯀꯦ꯫ ꯄꯥꯏ ꯂꯥꯛꯑꯣ꯫ ꯋꯥꯔꯕ? ꯅꯠꯇꯦ, ꯑꯩ ꯅꯪꯒꯤ ꯅꯪꯁꯦ ꯌꯥꯝ ꯅꯨꯡꯁꯤꯌꯦꯕ ꯑꯩꯗꯤ꯫ ꯅꯨꯡꯁꯤꯃꯟꯈꯤꯗꯅꯅꯦ, ꯁꯔꯦꯡ ꯊꯣꯡꯕ ꯄꯤꯖꯕ꯫ ꯆꯥꯔꯕꯣ? ꯍꯥ? ꯆꯥꯔꯕ꯭ꯔꯥ ꯍꯥꯏꯕꯅꯦ꯫ ꯀꯣꯛꯁꯨ ꯍꯧꯋꯦ꯫ ꯍꯥ? ꯀꯣꯛꯁꯨ ꯈꯔ ꯈꯔ ꯂꯥꯛꯑꯦ꯫ ꯀꯣꯛ? ꯑꯧ, ꯄꯣꯛ, ꯄꯣꯛ꯫ ꯀꯣꯛꯁꯦ꯫ ꯄꯣꯛ꯫ ꯑꯧ, ꯑꯧ, ꯄꯣꯛ꯫ ꯂꯥꯛꯑꯅꯤ꯫ ꯑꯩꯈꯣꯏ ꯅꯦꯁꯨ ꯋꯥꯔꯤ ꯁꯥꯍꯜꯂꯤꯅꯦ꯫ ꯃꯔꯟꯗ ꯂꯥꯛꯆꯅꯤꯀꯣ꯫ ꯅꯪꯁꯦ ꯌꯥꯝ ꯅꯨꯡꯁꯤꯌꯦꯕ꯫ ꯑꯗꯨꯅ ꯑꯩ ꯇꯨꯝꯕ ꯂꯥꯛꯄꯅꯤ꯫ ꯑꯩ ꯇꯨꯝꯕ ꯅꯪ ꯅꯨꯡꯁꯤꯌꯦꯌꯦ꯫ ꯍꯥ? ꯅꯪ ꯅꯨꯡꯁꯤꯌꯦꯌꯦ꯫ ꯑꯩꯁꯨ ꯀꯅꯥꯅꯣ ꯅꯪ ꯈꯟꯂꯤꯂꯣ? ꯅꯨꯡꯁꯤꯌꯦ꯫ ꯑꯧ꯫ ꯑꯗꯣ ꯌꯨꯝꯗꯗꯤ ꯂꯥꯛꯄꯗꯣ ꯀꯅꯥꯝ ꯂꯩꯍꯧꯗꯕ꯫ ꯊꯥꯏꯅꯗꯤ ꯃꯤꯅꯤꯠ 15ꯗꯃꯛ ꯌꯨꯝ ꯌꯧꯕꯗ ꯆꯪꯉꯤꯗꯅ꯫ ꯍꯧꯖꯤꯛꯇꯤ 15ꯗ ꯁꯤꯗꯒꯤ, ꯌꯨꯝꯁꯤꯗꯒꯤ ꯀꯣꯟꯊꯣꯡꯗꯗꯤ 15ꯗ ꯍꯦꯟꯅ ꯆꯪꯉꯦ꯫ ꯀꯣꯟꯊꯣꯡ ꯀꯥꯏꯅ꯫ ꯃꯊꯛꯇ ꯂꯩꯕꯁꯦ ꯁꯨꯝ ꯂꯩꯔꯦ꯫ ꯁꯨꯝ ꯂꯥꯛꯑꯣ꯫ ꯃꯈꯥꯗ ꯀꯨꯝꯗ꯭ꯔꯦꯕ ꯑꯩ꯫ ꯕꯦꯝꯃ, ꯑꯝꯇ ꯈꯣꯛꯄꯤꯌꯨ꯫ ꯅꯪ ꯂꯥꯛꯑꯣ꯫ ꯆꯥꯛ ꯆꯥꯁꯦ꯫ ꯍꯥꯎꯕ꯭ꯔꯅꯦ? ꯍꯥꯎꯔꯝꯒꯗꯧ ꯃꯥꯜꯂꯦ꯫ ꯍꯌꯦꯡ ꯂꯥꯛꯀꯦ꯫ ꯍꯥ, ꯍꯌꯦꯡ ꯂꯥꯛꯀꯦ꯫ ꯇꯧꯔꯣ꯫ ꯅꯪ ꯆꯥꯛꯇꯤ ꯆꯥꯔꯕꯣ? ꯆꯥꯎꯔꯣꯏꯕ꯫ ꯑꯗꯒꯤ ꯈꯟꯕ ꯑꯃꯅ ꯈꯣꯡꯅꯥꯡ ꯍꯧꯋꯤꯗꯅ꯫ ꯍꯧꯋꯤ꯫ ꯃꯈꯥꯗ ꯅꯥꯀꯟꯗ ꯅꯄꯥ ꯑꯃ ꯃꯪ ꯑꯣꯏꯅꯕꯒꯤꯅꯦ, ꯍꯧꯕ ꯈꯣꯡꯅꯥꯡꯗꯣ꯫ ꯑꯗꯩ ꯎ ꯄꯔꯦꯡ ꯍꯧꯔꯤꯕ ꯅꯠꯇ꯭ꯔꯣ? ꯍꯧꯔꯤ, ꯍꯧꯔꯤ꯫ ꯍꯧꯔꯤ꯫ ꯌꯥꯝ ꯅꯨꯡꯉꯥꯏꯕꯅꯤ꯫ ꯑꯗꯨꯝꯕꯒ ꯅꯤꯡꯁꯤꯡꯉꯤ꯫ ꯁꯤ ꯑꯃꯁꯤꯁꯨ ꯊꯥꯏꯅꯒꯤꯅꯤ ꯍꯥꯏꯔꯛꯏꯁꯦ꯫ ꯌꯥꯝꯅ ꯅꯨꯡꯉꯥꯏꯕꯅꯦ꯫ ꯆꯍꯤ ꯑꯗꯣ 10ꯃꯨꯛꯀꯤ ꯃꯃꯥꯡ ꯋꯥꯔꯤꯅꯤ, ꯃꯕꯥꯅꯤ ꯀꯗꯥꯏꯗꯩ ꯁꯥꯟꯅꯩ꯫ ꯈꯣꯡꯅꯥꯡꯅꯣꯍꯦ? ꯍꯧꯖꯤꯛ ꯂꯩꯇ꯭ꯔꯦ꯫ ꯊꯥꯏꯅꯒꯤ ꯆꯍꯤ ꯑꯩꯈꯣꯏ 10ꯃꯨꯛꯀꯤ꯫ ꯃꯊꯨꯞ ꯃꯊꯨꯞꯄ ꯌꯥꯝ ꯂꯩꯔꯦ ꯏꯅꯝꯃꯁꯤꯡꯗꯨꯁꯨ꯫ ꯑꯩꯗꯤ ꯑꯗꯨꯗꯤ ꯁꯤ ꯂꯩꯔꯤꯁꯦ꯫ ꯁꯤ ꯂꯩꯇ꯭ꯔꯦ ꯑꯩꯗꯤ꯫ ꯅꯪꯒꯤꯅ ꯁꯤ ꯅꯛꯁꯜꯂ ꯃꯊꯨꯞ ꯃꯥꯅ ꯂꯣꯏ ꯃꯊꯨꯞ ꯎꯔꯦ, ꯃꯊꯨꯞ ꯃꯊꯨꯞ꯫ ꯂꯩꯔꯦ ꯍꯥꯏꯔꯨꯔꯦ꯫ ꯑꯩ ꯂꯥꯛꯀꯦꯀꯣ꯫ ꯆꯥꯔꯣ, ꯆꯥꯔꯨꯔꯁꯤ ꯂꯥꯛꯑꯣ꯫ ꯑꯩ ꯂꯥꯛꯀꯦ꯫ ꯅꯪ ꯂꯥꯛꯀꯅꯨ꯫ ꯍꯦꯝꯂꯤꯟ ꯍꯥꯏꯌꯣ꯫ ꯃꯥ ꯂꯥꯛꯀꯦꯌꯦ꯫ ꯕꯣꯕꯣꯛ꯫ ꯅꯪ ꯂꯥꯛꯀꯅꯣꯌꯦ꯫ ꯍꯌꯦꯡꯗꯤ ꯀꯔꯤꯗ ꯊꯤꯜꯂꯛꯀꯗꯣꯏꯅꯣ ꯈꯪꯗꯦ꯫ ꯑꯩ ꯀꯩꯅꯣꯝꯇ ꯊꯤꯜꯂꯨꯒꯦꯗꯤ ꯈꯟꯕ꯫ ꯊꯤꯜꯂꯨꯔꯅꯨꯗ, ꯃꯥꯏ ꯐꯖꯈꯤꯅꯤ꯫ ꯑꯗꯨ ꯀꯣꯟꯅ ꯂꯥꯛꯑꯣ꯫ ꯍꯣꯏ, ꯂꯥꯛꯀꯦ꯫ ꯑꯩ ꯍꯥꯏꯔꯒꯦ꯫ ꯏꯅꯦꯍꯦꯟ, ꯑꯩ ꯄꯥꯏꯒꯦꯀꯣ꯫ ꯊꯤꯜꯂꯦ, ꯊꯤꯜꯂꯦ, ꯇꯣ, ꯁꯤ ꯂꯩꯔꯦ, ꯇꯣ꯫ ꯐꯣꯟ ꯇꯥꯔꯦ꯫ ꯇꯣ, ꯇꯣ, ꯁꯤ ꯂꯩꯔꯦ, ꯇꯣ꯫ ꯊꯤꯜꯂꯛꯑꯦ, ꯊꯤꯜꯂꯛꯑꯦ꯫ ꯄꯄꯥꯅ ꯊꯤꯜꯂꯨꯔꯦꯌꯦ꯫ ꯁꯤ ꯄꯣꯠꯁꯤꯅꯤ ꯍꯥꯏꯌꯣ, ꯍꯦꯝꯂꯤꯟ꯫ ꯇꯔꯄꯣꯟꯒꯤ ꯊꯤꯜꯂꯛꯑꯦ꯫ ꯏꯅꯦ ꯁꯨꯂꯣꯒꯤꯅꯦ, ꯇꯔꯄꯣꯟꯒꯤ ꯄꯣꯠ ꯊꯤꯜꯂꯛꯑꯦꯕ꯫ ꯀꯣꯡꯄꯥꯟꯗ ꯑꯩꯅꯦ, ꯑꯩ꯫ ꯎꯔꯕ? ꯁꯤ ꯂꯩꯔꯦ ꯇꯨ꯫ ꯌꯥꯔꯕ? ꯉꯁꯥꯏ ꯌꯨꯝꯗꯗꯤ ꯎꯔꯕꯅꯦꯕ꯫ ꯄꯣꯠ ꯆꯩ ꯊꯤꯜꯂꯛꯑꯦ ꯑꯩꯈꯣꯏ ꯁꯨꯁꯤꯟꯅ꯫ ꯑꯩꯅꯦ ꯄꯥꯎꯁꯨ ꯄꯥꯎ ꯐꯥꯎꯗꯦ ꯃꯣꯏ ꯋꯥꯔꯤꯁꯦ꯫ ꯌꯨꯝꯗ ꯋꯥꯔꯤ ꯁꯥꯟꯅꯗ ꯀꯣꯛ ꯆꯤꯛꯑꯕꯅꯦ ꯑꯩꯗꯤ꯫ ꯑꯩꯈꯣꯏ ꯏꯅꯦ ꯁꯨꯂꯣꯁꯤꯅ ꯃꯅꯥ ꯈꯔ ꯇꯥꯗꯕ꯫ ꯇꯣꯛꯀꯅꯨ, ꯂꯥꯏ ꯀꯠꯀꯦ꯫ ꯂꯥꯏ ꯀꯠꯀꯦ ꯀꯥꯏ꯫ ꯇꯣꯛꯄ ꯌꯥꯔꯣꯏꯌꯦ꯫ ꯂꯥꯏ ꯀꯠꯄꯗꯣ ꯇꯨꯝꯕ ꯌꯥꯗꯦ꯫ ꯑꯩꯗꯤ ꯑꯍꯜ ꯑꯣꯏꯔꯦ꯫ ꯅꯣꯡꯃꯅ ꯅꯣꯡꯃꯗ ꯃꯤ ꯑꯍꯜ ꯑꯣꯏꯕ ꯑꯩ ꯁꯤꯗꯣꯔꯤꯅꯤ꯫ ꯑꯗ ꯌꯨꯝꯗꯣ ꯅꯨꯡꯁꯤ꯫ ꯑꯃꯨꯛꯇꯪ ꯆꯠꯀꯦ ꯍꯥꯏꯕꯗꯨꯗ ꯑꯩ ꯈꯟꯕ꯫ ꯂꯥꯛꯑꯣ, ꯂꯥꯛꯑꯣ ꯍꯥꯏ꯫ ꯂꯥꯛꯑꯣ, ꯂꯥꯛꯑꯣ꯫ ꯑꯩ ꯆꯥꯛ ꯆꯥꯔꯝꯒꯦ꯫ ꯁꯨꯃꯥꯡꯒꯤ ꯇꯥꯏꯕꯪ ꯂꯝꯕꯦꯟ ꯆꯠꯐꯝꯗ ꯑꯗꯨ ꯀꯩꯗꯧꯔꯒꯦ? ꯑꯉꯥꯡ ꯑꯣꯏꯔꯤꯉꯩꯗ ꯐꯥꯟ ꯊꯥꯔꯒ ꯏꯔꯨꯖꯈꯤꯕꯗꯣ꯫ ꯃꯗꯨ ꯀꯅꯥꯅ ꯂꯨꯕꯤꯕꯅꯣ ꯈꯪꯗꯦ, ꯅꯨꯄꯥꯅꯗꯤ ꯂꯨꯏ꯫ ꯃꯗꯨꯃ ꯀꯥꯎꯗꯦ꯫ ꯏꯃꯥ ꯐꯥꯟ ꯊꯥꯔ ꯏꯔꯨꯖꯕ ꯌꯦꯡꯉꯁꯤ ꯃꯥꯅ꯫ ꯏꯃꯥ, ꯅꯪ ꯂꯥꯛꯑꯣꯀꯣ꯫ ꯑꯩ ꯌꯥꯝ ꯑꯩꯈꯣꯏ ꯏꯄꯥꯗꯨꯅ ꯂꯨꯕꯤꯔꯝꯕ꯭ꯔꯥ? ꯑꯣ, ꯏꯅꯦ ꯁꯨꯂꯣ ꯊꯥꯏꯅ ꯂꯨꯕꯤꯔꯝ ꯃꯥꯅ ꯇꯧꯔꯝꯕ꯫ ꯅꯤꯡꯁꯤꯡꯉꯦ, ꯅꯕꯣꯛ ꯁꯨꯂꯣꯗꯤ ꯑꯐꯕ ꯉꯥꯛꯇ ꯉꯥꯡꯉꯤ꯫ ꯁꯦꯛꯃꯥꯏꯒꯤ ꯂꯝꯕꯦꯟꯗ ꯒꯨꯍꯥ ꯑꯃ ꯂꯩꯌꯦ꯫ ꯑꯣ꯫ ꯒꯨꯍꯥꯗꯤ ꯂꯩꯔꯨꯗꯒꯤ ꯇꯧꯕ ꯒꯨꯍꯥꯗꯣ꯫ ꯗꯤꯃꯥꯄꯨꯔꯗ ꯅꯠꯇ꯭ꯔꯣ? ꯑꯗꯣꯝꯗ ꯑꯩꯁꯨ ꯆꯠꯂꯒ ꯆꯠꯂꯨꯔꯦ꯫ ꯗꯤꯃꯥꯄꯨꯔꯗ ꯅꯠꯇ꯭ꯔꯣ? ꯗꯤꯃꯥꯄꯨꯔꯗꯅꯦ꯫ ꯁꯦꯛꯃꯥꯏꯗꯁꯨ ꯂꯩꯔꯝ ꯇꯥꯔꯦꯅꯦ꯫ ꯆꯠꯄꯗꯨ ꯃꯄꯥꯟ ꯊꯣꯛꯇꯦ ꯍꯥꯏꯕ꯫ ꯑꯩꯗꯤ ꯀꯅꯥꯒ ꯆꯠꯂꯤꯅꯣ ꯈꯪꯗꯦ, ꯆꯠꯂꯨꯔꯦ ꯁꯦꯛꯃꯥꯏꯗ꯫ ꯁꯦꯛꯃꯥꯏ ꯅꯠꯇꯦ, ꯗꯤꯃꯥꯄꯨꯔꯅꯦ ꯍꯥꯏꯌꯣ꯫ ꯗꯤꯃꯥꯄꯨꯔꯗꯅꯦ꯫ ꯗꯤꯃꯥꯄꯨꯔꯗꯅꯦꯌꯦ꯫ ꯗꯤꯃꯥꯄꯨꯔꯗ꯫ ꯗꯤꯃꯥꯄꯨꯔꯗ꯫ ꯒꯨꯍꯥꯗꯣ꯫ ꯑꯣ꯫ ꯗꯤꯃꯥꯄꯨꯔꯗꯅꯦꯕ꯫ ꯗꯤꯃꯥꯄꯨꯔꯔ ꯀꯩꯅꯣ ꯈꯪꯗꯦ꯫ ꯅꯪ ꯂꯥꯛꯑꯣꯀꯣ꯫ ꯍꯥ? ꯑꯩꯈꯣꯏꯒꯤ ꯕꯕꯥꯒꯤ ꯃꯄꯥꯅ, ꯑꯣ, ꯑꯩꯈꯣꯏꯒꯤ ꯕꯕꯥꯒꯤ ꯃꯄꯥ ꯏꯕꯨꯕꯣꯛꯇꯨꯅꯅꯦ, ꯗꯤꯃꯥꯄꯨꯔꯗ ꯒꯨꯍꯥ ꯑꯃ, ꯂꯝ ꯑꯃ ꯂꯩꯔꯝꯃꯦꯕ, ꯑꯗꯨꯒ ꯒꯨꯍꯥ ꯇꯧꯔꯒ ꯊꯝꯃꯝꯕ꯫ ꯃꯌꯥꯝꯁꯤꯒꯤ ꯏꯁꯤꯡ, ꯃꯅꯤꯄꯨꯔꯗꯩ ꯂꯥꯛꯄ ꯃꯤ ꯃꯌꯥꯝꯒꯤ ꯃꯥꯗꯣ ꯋꯥꯔꯤ ꯁꯥꯕ ꯆꯥꯕ ꯊꯛꯄ ꯇꯧꯅꯕ꯫ ꯑꯗꯣ ꯍꯧꯖꯤꯛꯇꯤ ꯑꯩꯈꯣꯏ ꯕꯕꯥꯍꯣꯏꯁꯨ ꯏꯕꯨꯕꯣꯛꯇꯣ ꯉꯟꯇꯥ ꯂꯩꯈꯤꯗ꯭ꯔꯕꯅꯤꯅ ꯕꯕꯥꯍꯣꯏꯅꯁꯨ ꯀꯅꯥꯝ ꯊꯤꯔꯨꯗ꯭ꯔꯕꯅꯤꯅ ꯑꯗꯨ ꯂꯝꯗꯣ ꯑꯗꯨꯝ ꯃꯥꯡꯈ꯭ꯔꯦ꯫ ꯀꯞꯀꯅꯣ꯫ ꯑꯩ ꯂꯥꯛꯀꯦ, ꯀꯞꯀꯅꯣ꯫ ꯂꯥꯛꯎꯀꯣ꯫ ꯃꯥꯏꯅ ꯐꯖꯩ꯫ ꯂꯥꯛꯑꯣ꯫ ꯂꯥꯛꯇꯕ ꯌꯥꯔꯣꯏ꯫ ꯅꯪ ꯂꯥꯛꯇꯕ ꯌꯥꯔꯣꯏꯕ꯫ ꯑꯩꯅ ꯌꯥꯝꯅ ꯏꯀꯥꯏꯖꯕꯗꯤ꯫ ꯆꯥꯛ ꯆꯥꯒꯦꯔꯥ? ꯁꯪꯒꯣꯝ ꯆꯥꯒꯦꯔꯥ? ꯌꯥꯔꯦ, ꯌꯥꯔꯦ, ꯍꯦꯝꯂꯤꯟ ꯂꯣꯏꯁꯤꯜꯂꯣ꯫ ꯆꯥꯛ ꯆꯥꯒꯦꯔꯥ? ꯍꯥ? ꯑꯩꯅ ꯃꯕꯥꯅꯤ ꯋꯥꯔꯤ ꯁꯥꯟꯅꯈ꯭ꯔꯗꯤ ꯂꯣꯏꯗꯕꯤꯅꯤ꯫ ꯍꯥ? ꯀꯩꯗꯧꯔꯒꯦ ꯅꯪ ꯍꯥꯏꯗꯨꯕꯨ? ꯆꯥꯛ ꯆꯥꯒꯦꯔꯥ, ꯁꯪꯒꯣꯝ ꯆꯥꯒꯦꯔꯥ ꯍꯥꯏꯔꯒ? ꯆꯥꯛ ꯆꯥꯒꯦꯔꯥ, ꯁꯪꯒꯣꯝ ꯆꯥꯒꯦꯔꯥ ꯍꯥꯏꯌꯦ꯫ ꯀꯔꯤ ꯁꯪꯒꯣꯝ? ꯆꯥꯛ ꯆꯥꯒꯦꯔꯥ, ꯁꯪꯒꯣꯝ ꯆꯥꯒꯦꯔꯥ ꯍꯥꯏꯌꯦ꯫ ꯁꯪꯒꯣꯝ? ꯆꯥꯛ ꯆꯥꯒꯦ, ꯆꯥꯛ꯫ ꯐꯔꯦ, ꯐꯔꯦ, ꯆꯥꯛ ꯆꯥꯗ ꯍꯥꯎꯏꯀꯣ꯫ ꯎꯕ꯭ꯔꯣ, ꯏꯃꯥ? ꯑꯗꯨꯗ ꯎꯕ꯭ꯔꯣ? ꯏꯅꯦ ꯁꯨꯂꯣ ꯎꯕ꯭ꯔꯥ ꯌꯦꯡꯉꯣ꯫ ꯑꯉꯥꯡꯁꯤꯡꯒꯤ ꯆꯥꯅꯕ ꯊꯛꯅꯕ ꯀꯥꯏꯗꯅꯣꯝ ꯌꯦꯡꯉꯛꯏ ꯃꯥꯁꯦ꯫ ꯀꯅꯥꯒꯤ ꯃꯆꯥꯅꯣ ꯅꯪꯕꯨ? ꯍꯦꯝꯂꯤꯟ, ꯊꯝꯃꯣ, ꯊꯝꯃꯣ꯫ ꯏꯅꯦ ꯁꯨꯂꯣꯅꯤ ꯀꯩꯅꯣ꯫ ꯑꯣ, ꯁꯨꯂꯣ ꯂꯥꯛꯄ ꯌꯥꯏ꯫ ꯑꯗ ꯌꯦꯡꯉꯣ, ꯎꯗ꯭ꯔꯣ? ꯀꯗꯥꯏꯗꯅꯣ? ꯐꯃꯨꯡꯗ꯫ ꯌꯨꯝꯗꯤ ꯌꯥꯝ ꯐꯖꯕ ꯑꯝꯇ ꯂꯩꯌꯦ, ꯑꯗꯒꯤ ꯑꯁꯪꯕꯁꯨ ꯂꯩꯌꯦ, ꯑꯗꯨꯗꯅꯦ ꯑꯩ ꯍꯪꯉꯛꯏꯁꯦ꯫ ꯂꯩ, ꯂꯩ, ꯌꯥꯝ ꯂꯩꯕꯅꯤ꯫ ꯀꯣ? ꯑꯩꯈꯣꯏ ꯃꯥꯒ ꯏꯅꯦ ꯁꯨꯂꯣꯒꯁꯦ ꯌꯥꯝꯅ ꯂꯨꯅ ꯇꯤꯟꯅꯔꯛꯄ꯫ ꯎꯔꯕꯣ? ꯎꯔꯕꯣ? ꯎꯕ꯭ꯔꯥꯌꯦ? ꯍꯥ? ꯎꯕ꯭ꯔꯥꯌꯦ? ꯍꯣꯏ, ꯅꯪꯗꯤ ꯅꯁꯛꯇꯤ ꯐꯖꯅ ꯎꯏ꯫ ꯑꯗꯒꯤ ꯅꯪꯅ ꯐꯝꯃꯤꯁꯦ ꯑꯀꯣꯏꯕꯁꯦ ꯑꯁꯪꯕ ꯂꯩ, ꯑꯉꯥꯡꯕꯁꯨ ꯂꯩꯌꯦ, ꯎꯏꯌꯦ꯫ ꯃꯣꯟꯕꯤꯅꯤ, ꯃꯣꯟ꯫ ꯃꯣꯟꯗ꯫ ꯏꯃꯥ ꯁꯨꯂꯣ ꯀꯧꯈ꯭ꯔꯣ꯫ ꯏꯅꯦ ꯁꯨꯂꯣꯅꯦ ꯀꯧꯋꯣ꯫ ꯁꯨꯂꯣ꯫ ꯀꯧꯔꯦ, ꯀꯧꯔꯦ, ꯁꯨꯂꯣꯅ ꯀꯧꯔꯦ꯫ ꯍꯥꯎ, ꯑꯩ ꯇꯥꯗ꯭ꯔꯦ꯫ ꯑꯣ, ꯅꯥꯁꯤꯁꯨ ꯄꯪꯉꯦꯕ꯫ ꯑꯣ, ꯏꯃꯥꯏ ꯄꯦꯝꯃ ꯅꯨꯡꯁꯤꯗꯦ꯫ ꯁꯨꯂꯣ, ꯅꯪ ꯅꯥ ꯄꯪꯉꯕ꯭ꯔꯣ? ꯅꯪ ꯅꯥ ꯄꯪꯉꯕ ꯍꯥꯏꯌꯦ꯫ ꯍꯥ? ꯅꯪ ꯅꯥ ꯄꯪꯉꯕ ꯍꯥꯏꯌꯦ꯫ ꯅꯦ, ꯈꯔ ꯇꯥꯕ ꯋꯥꯠꯂꯦ꯫ ꯄꯪꯉꯨꯅꯨꯀꯣ, ꯃꯥꯏ ꯐꯖꯔꯤ꯫ ꯑꯩ ꯆꯥꯛ ꯂꯥꯝꯃꯦ꯫ ꯆꯍꯤ ꯌꯥꯝꯃꯦꯗ꯫ ꯆꯍꯤ ꯀꯌꯥ ꯁꯨꯔꯒꯦ? ꯀꯌꯥ ꯁꯨꯔꯒꯦꯌꯦ? ꯈꯪꯗꯦ꯫ 80 ꯁꯨꯔꯝꯃꯅꯤ꯫ 80 ꯁꯨꯔꯦ ꯍꯥꯏꯌꯦ꯫ ꯅꯪꯁꯨ 80ꯒ ꯍꯦꯜꯂꯝꯃꯅꯤꯗ꯫ ꯑꯩꯕꯣ? ꯑꯩꯗꯤ 100ꯕꯨ ꯁꯨꯔꯕ ꯃꯥꯜꯂꯦ꯫ ꯃꯥꯗꯤ 100 ꯍꯦꯜꯂꯕ ꯃꯥꯜꯂꯦꯌꯦ꯫ ꯏꯅꯝꯃꯕꯣ? ꯅꯪꯕꯨ 100 ꯌꯧꯔꯕꯅꯦ? ꯌꯧꯗꯦꯗ, ꯑꯗꯨꯕꯨꯗꯤ ꯐꯥꯒꯤ ꯇꯧꯕꯅꯤ ꯀꯣ꯫ ꯐꯥꯒꯤ ꯇꯧꯕꯅꯦꯌꯦ꯫ ꯈꯪꯗꯦ, ꯑꯩꯗꯤ ꯀꯌꯥ ꯌꯧꯕꯅꯣ꯫ ꯏꯃꯥ, 86 ꯁꯨꯔꯦ ꯍꯥꯏꯌꯣ꯫ 86 ꯁꯨꯔꯦ ꯍꯥꯏꯌꯦ꯫ ꯅꯪ 86 ꯁꯨꯔꯦꯌꯦ꯫ ꯑꯣ꯫ ꯏꯟꯇꯔꯄ꯭ꯔꯤꯇꯔ ꯃꯌꯥꯝꯁꯤꯅ ꯅꯨꯡꯁꯤ꯫ ꯑꯩꯈꯣꯏ ꯏꯃꯥꯒ ꯏꯅꯦ ꯁꯨꯂꯣꯒꯒꯤ ꯋꯥꯔꯤꯁꯦ ꯅꯨꯡꯁꯤ꯫ ꯃꯣꯏꯅ ꯍꯥꯏꯔꯝꯃꯦꯕꯀꯣ, ꯑꯩ ꯀꯥꯎꯗꯦꯕ꯫ ꯍꯣꯏ꯫ ꯅꯈꯣꯏꯗꯤ ꯅꯃꯥꯅ ꯑꯃꯅ ꯅꯠꯇ꯭ꯔ ꯑꯃꯅ ꯀꯜꯂꯛꯀꯅꯤ꯫ ꯑꯗꯨꯒ ꯑꯩꯗꯤ ꯏꯆꯥ ꯂꯩꯇ꯭ꯔꯕꯅꯤꯅ ꯀꯅꯥꯝꯇ ꯀꯟꯕꯤꯅꯕ ꯂꯩꯇꯦ꯫ ꯅꯣꯏꯅ ꯑꯉꯝꯕ ꯈꯔ ꯀꯜꯂꯛꯎ ꯍꯥꯏꯌꯦꯕ꯫ ꯑꯗꯨꯒ ꯁꯨꯃꯥꯏꯅ ꯇꯧꯕ ꯑꯃꯁꯨ ꯍꯥꯏꯔꯝꯃꯤ꯫ ꯑꯝꯇ ꯂꯥꯡꯒꯅꯨ꯫ ꯃꯥꯅ, ꯑꯩꯈꯣꯏꯅ ꯃꯥꯁꯦ ꯂꯩꯇ꯭ꯔꯦ ꯍꯥꯏꯔꯒ ꯆꯥꯗ꯭ꯔꯤꯅꯦ, ꯉꯥ ꯍꯦꯜꯂꯤꯅꯦꯅ ꯌꯥꯝ ꯀꯨꯏꯅ ꯍꯦꯟꯕꯗꯨ ꯇꯧꯒꯅꯨ꯫ ꯃꯥꯒꯤ ꯃꯇꯝꯗꯣ ꯌꯧꯔꯒ ꯆꯥꯎ ꯍꯥꯏꯕ꯫ ꯍꯣꯏ, ꯆꯥꯒꯦ꯫ ꯁꯣꯔꯥꯠ ꯂꯣꯏꯔꯒ ꯑꯗꯨꯝ ꯆꯥꯔꯣ ꯍꯥꯏꯕ꯫ ꯀꯅꯥꯅ ꯆꯥꯎ ꯍꯥꯏꯅꯣ? ꯀꯅꯥꯅ ꯍꯥꯏꯅꯣ? ꯑꯩꯈꯣꯏ ꯏꯃꯥꯕꯣꯛꯅ꯫ ꯏꯃꯥꯕꯣꯛ ꯍꯣꯏꯗꯤ ꯑꯃꯨꯛ ꯇꯥꯔꯦ꯫ ꯑꯣ, ꯑꯃꯨꯛ ꯇꯥꯔꯦ꯫ ꯈꯪꯉꯤꯅꯦ ꯌꯥꯝꯅ꯫ ꯍꯦꯛ ꯈꯪꯕ꯭ꯔꯣ? ꯍꯥ? ꯈꯪꯗ꯭ꯔꯦ꯫ ꯒꯧꯔꯍꯔꯤ꯫ ꯒꯧꯔꯍꯔꯤ꯫ ꯑꯣ, ꯆꯨꯝꯃꯤꯅꯦ꯫ ꯒꯧꯔꯍꯔꯤ ꯂꯩꯌꯦ꯫ ꯒꯧꯔꯍꯔꯤ ꯂꯥꯛꯑꯝꯃꯦ, ꯍꯧꯖꯤꯛꯇ ꯉꯥꯏꯔꯤꯌꯦ꯫ ꯑꯩꯗꯤ ꯏꯪꯂꯤꯁ ꯉꯥꯡꯉꯛꯀꯗ꯭ꯔꯥꯅ꯫ ꯑꯩꯈꯣꯏ ꯌꯨꯝꯗꯩ ꯃꯃꯥꯡꯂꯣꯝ ꯍꯣꯡꯗꯣꯛꯑꯗꯥꯏꯅꯦ? ꯍꯣꯡꯗꯣꯛꯑꯦ꯫ ꯌꯥꯝꯅ ꯍꯥꯟꯅ ꯑꯩꯈꯣꯏꯅ ꯂꯩꯔꯝꯕ ꯃꯐꯝꯗꯨ ꯂꯩꯇ꯭ꯔꯦꯕ꯫ ꯂꯩꯕ ꯃꯥꯜꯂꯦ꯫ ꯂꯩꯌꯦ꯫ ꯂꯩꯇ꯭ꯔꯦ, ꯍꯣꯡꯗꯣꯛꯑꯦ꯫ ꯂꯩꯇ꯭ꯔꯦ ꯍꯥꯏꯌꯦ꯫ ꯂꯩꯇ꯭ꯔꯦ, ꯂꯩꯇ꯭ꯔꯦ꯫ ꯃꯃꯥꯡꯗꯣ ꯍꯣꯡꯗꯣꯛꯑꯦ, ꯆꯨꯝꯃꯦ꯫ ꯁꯤꯕꯨꯡꯒꯗꯨꯗꯤ ꯂꯩꯔꯤ ꯅꯠꯇ꯭ꯔꯣ? ꯂꯩꯔꯤ, ꯂꯩꯔꯤ꯫ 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 ꯂꯩꯔꯤꯌꯦ꯫ ꯑꯣ, ꯂꯩꯔꯤ ꯍꯥꯏꯕꯅꯦ꯫ ꯑꯦ, ꯅꯨꯡꯉꯥꯏꯕꯅꯤꯍꯦ꯫ ꯅꯨꯡꯉꯥꯏꯌꯦ꯫ ꯊꯥꯕꯜ ꯆꯣꯡꯕꯗ ꯅꯨꯄꯥ ꯅꯍꯥꯕꯨꯗꯤ ꯈꯔ ꯑꯍꯜ ꯑꯣꯏꯕꯅ ꯍꯦꯜꯂꯦꯕ ꯊꯥꯕꯜ ꯆꯣꯡꯕꯗ ꯍꯩꯕ꯫ ꯅꯪ ꯊꯥꯕꯜ ꯆꯣꯡꯕ? ꯇꯔꯦꯠ ꯃꯇꯦꯛ ꯄꯨꯑꯣꯅ ꯄꯨꯔꯦ꯫ ꯃꯈꯥ ꯊꯪꯕꯒ ꯃꯥꯅ ꯆꯥꯎꯋꯤꯗꯅ ꯁꯨꯃꯥꯡꯗꯣ꯫ ꯑꯗ ꯇꯔꯦꯠ ꯃꯇꯦꯛ ꯄꯨꯍꯜꯂꯦ꯫ ꯃꯣꯏꯅ ꯇꯝꯕꯤꯗꯅ ꯍꯩꯔꯦ꯫ ꯍꯩꯔꯝꯒꯅꯤ꯫ ꯍꯩꯌꯣ, ꯍꯩꯌꯣ꯫ ꯑꯩꯈꯣꯏ ꯁꯨꯃꯥꯏꯅ ꯇꯧꯋꯦ꯫ ꯑꯩꯗꯤ ꯊꯥꯕꯜ ꯆꯣꯡꯕꯗꯣ ꯍꯩꯇꯕꯅꯤꯅꯦꯕ꯫ ꯑꯣ, ꯍꯩꯇꯕꯣꯏꯔꯦ? ꯏꯔꯝꯕꯤꯅ ꯆꯠꯁꯦꯅ ꯆꯠꯄꯅꯦ꯫ ꯀꯅꯥꯅ? ꯑꯗꯨꯒ ꯏꯔꯣꯝꯗ ꯏꯆꯦ ꯇꯣꯝꯕꯤ꯫ ꯆꯠꯂꯦꯔꯒ ꯑꯩꯁꯦ ꯐꯝꯗꯅ ꯂꯩꯔꯦ꯫ ꯀꯔꯤꯒꯤꯅꯣ ꯐꯝ ꯂꯩꯔꯤꯕ ꯍꯥꯏꯔꯦ ꯄꯥꯈꯪꯅ꯫ ꯑꯗ ꯑꯩꯅ ꯍꯥꯏꯔꯦ, "ꯑꯩ ꯊꯥꯕꯜ ꯆꯣꯡꯕ ꯍꯩꯇꯦ꯫ ꯑꯗ ꯌꯦꯛꯂꯣꯏ ꯈꯪꯗ꯭ꯔꯥ?" ꯍꯥꯏꯔꯦ꯫ ꯑꯩꯅ ꯍꯥꯏꯌꯦ, "ꯑꯩꯁꯨ ꯑꯉꯥꯎꯕꯗꯤ ꯅꯠꯇꯦ, ꯌꯦꯛꯂꯣꯏꯗꯤ ꯈꯪꯉꯤ" ꯍꯥꯏꯕ꯫ ꯑꯗꯣ ꯂꯥꯎꯆꯪ ꯆꯣꯡꯁꯤ ꯂꯥꯎꯑꯅ ꯃꯩꯍꯧ ꯂꯝꯄꯥꯛꯇꯩꯅꯤ꯫ ꯅꯪ ꯊꯥꯕꯜ ꯍꯣꯏ, ꯆꯣꯡꯕ꯫ ꯊꯥꯕꯜ ꯆꯣꯡꯕꯗꯣ꯫ ꯌꯦꯠꯅ, ꯌꯦꯠ ꯊꯥꯡꯉꯣ, ꯑꯣꯏ ꯊꯥꯡꯉꯣ, ꯌꯦꯠ ꯊꯥꯡꯉꯣ, ꯑꯣꯏ ꯊꯥꯡꯉꯣꯅ ꯆꯣꯡꯕ ꯇꯝꯕꯤꯌꯦ꯫ ꯑꯣ, ꯇꯝꯕꯤꯕ꯭ꯔꯣ? ꯍꯧꯖꯤꯛꯇ ꯅꯨꯡꯁꯤꯔꯦ꯫ ꯅꯪ ꯊꯥꯕꯜ ꯆꯣꯡꯉꯨꯔꯦ? ꯆꯣꯡꯉꯨꯔꯕ꯭ꯔꯣ? ꯊꯥꯕꯜ ꯆꯣꯡꯉꯨꯔꯕꯥꯏ? ꯍꯥꯏꯕ? ꯆꯣꯡꯉꯨꯔꯕꯥꯏ? ꯀꯩ ꯍꯧꯖꯤꯛ ꯍꯅꯨꯔꯗꯤ ꯀꯥꯏꯗꯩ ꯆꯣꯡꯗꯣꯏꯅꯣꯅꯦ? ꯊꯥꯏꯅꯒꯤ ꯋꯥꯅꯤ꯫ ꯅꯪ ꯍꯅꯨꯗꯦꯗ꯫ ꯅꯍꯥ ꯑꯣꯏꯔꯤꯌꯦ꯫ ꯅꯪ ꯅꯍꯥ ꯑꯣꯏꯔꯤꯌꯦ꯫ ꯅꯍꯥ ꯑꯣꯏꯔꯤꯕ꯫ ꯅꯍꯥ ꯑꯣꯏꯔꯤꯉꯩꯒꯤ ꯋꯥꯅꯦꯕ꯫ ꯑꯗꯣ ꯍꯧꯖꯤꯛꯇꯤ ꯊꯥꯕꯜ ꯆꯣꯡꯅꯗꯦꯗ꯫ ꯆꯣꯡꯅꯩꯌꯦ ꯌꯥꯝꯅ꯫ ꯆꯣꯡꯗꯦ꯫ ꯆꯣꯡꯉꯦ꯫ ꯆꯣꯡꯉꯦ꯫ ꯍꯥ? ꯆꯣꯡꯉꯦ꯫ ꯑꯅꯤꯁꯤꯒꯤ ꯋꯥꯔꯤꯁꯦ ꯅꯨꯡꯁꯤꯗ꯭ꯔꯥ? ꯑꯩꯈꯣꯏ ꯁ꯭ꯋꯥꯏꯗꯗꯤ ꯊꯥꯕꯜ ꯆꯣꯡꯗ꯭ꯔꯦ꯫ ꯑꯩꯈꯣꯏ ꯁ꯭ꯋꯥꯏꯗ ꯌꯥꯝ ꯆꯣꯡꯉꯦ꯫ ꯂꯥꯛꯎꯀꯣ ꯅꯪ꯫ ꯑꯣ, ꯂꯥꯛꯀꯦ ꯍꯥꯏꯕ꯭ꯔꯣ? ꯂꯥꯛꯑꯣꯌꯦ꯫ ꯍꯥ? ꯂꯥꯛꯀꯦ ꯍꯥꯏꯕ꯭ꯔꯥꯌꯦ? ꯂꯥꯛꯀꯦ ꯍꯌꯦꯡꯂꯣ? ꯍꯌꯦꯡꯂꯣ ꯂꯥꯛꯑꯣ ꯍꯥꯏꯁꯤꯕꯣ? ꯌꯥꯝ ꯋꯥꯠꯂꯤꯗ, ꯍꯌꯦꯡ ꯅꯠꯇꯦ꯫ ꯀꯩꯅꯣ? ꯌꯥꯝ ꯋꯥꯠꯂꯤ, ꯍꯌꯦꯡ ꯅꯠꯇꯦ꯫ ꯑꯁ, ꯅꯨꯡꯉꯥꯏ꯫ ꯂꯥꯛꯎꯀꯣ꯫ ꯌꯥꯝ ꯅꯨꯡꯁꯤꯌꯦ ꯅꯪꯗꯤ, ꯑꯩꯗꯤ ꯂꯣꯏ ꯅꯨꯡꯁꯤꯈ꯭ꯔꯦ꯫ ꯀꯔꯤ ꯍꯥꯏꯅꯣ? ꯊꯥꯕꯜ ꯆꯣꯡꯁꯦꯕ ꯏꯕꯥꯅꯤ꯫ ꯌꯥꯝ ꯅꯨꯡꯁꯤꯌꯦ, ꯊꯥꯕꯜ ꯆꯣꯡꯁꯦꯌꯦ꯫ ꯇꯤꯟ ꯈꯣꯡꯉ ꯆꯣꯡꯁꯤꯔꯥ? ꯆꯣꯡꯁꯤ, ꯂꯥꯛꯎꯀꯣ꯫ ꯁꯣꯏꯗꯅ ꯂꯥꯛꯀꯗꯣꯏꯅꯤ ꯅꯪ꯫ ꯂꯥꯛꯇꯕ ꯌꯥꯔꯣꯏ ꯀꯣ꯫ ꯂꯥꯛꯇꯕ ꯌꯥꯔꯣꯏ꯫ ꯍꯥ? ꯂꯥꯛꯇꯕ ꯌꯥꯔꯣꯏ꯫ ꯊꯥꯕꯜ ꯆꯣꯡꯁꯤꯗꯤ ꯂꯥꯛꯑ ꯆꯣꯡꯉ ꯂꯣꯏꯔꯦꯗꯅ꯫ ꯍꯣꯏ, ꯆꯣꯡꯁꯤ ꯂꯥꯛꯑꯣ ꯀꯣ꯫ ꯆꯣꯡꯁꯤꯌꯥ? ꯆꯣꯡꯕ ꯂꯥꯛꯑꯦ꯫ ꯇꯔꯪ꯫ ꯅꯨꯡꯁꯤꯠ ꯅꯨꯡꯁꯥꯁꯨ ꯌꯥꯝꯅꯁꯨ ꯐꯨꯕ ꯐꯠꯇꯦ ꯏꯁꯥꯗ꯫ ꯑꯩꯈꯣꯏꯒꯤ ꯎꯁꯣꯞ ꯑꯃ ꯃꯤꯃꯤ ꯈꯣꯏ ꯌꯦꯛꯀꯠꯂꯦ꯫ ꯑꯗꯨꯗ ꯃꯣꯏꯒꯤ ꯁꯨꯃꯥꯡꯗ ꯋꯥꯔꯤ ꯁꯥꯟꯅ ꯂꯩꯔꯨꯏꯌꯦ꯫ ꯉꯁꯤꯁꯦ? ꯑꯗꯣ ꯅꯥꯏꯌꯦ꯫ ꯅꯥꯕ ꯀꯩꯒꯤ ꯅꯥꯔꯤꯅꯣ ꯅꯪꯕꯨ? ꯅꯨꯡꯁꯤꯠ ꯅꯨꯡꯁꯥ ꯐꯨꯕ ꯌꯥꯗꯦ ꯑꯩ ꯏꯁꯥꯁꯦ꯫ ꯑꯦ, ꯌꯥꯝ ꯂꯨꯏꯅ ꯑꯗꯨꯗꯤ꯫ ꯅꯨꯡꯁꯤꯠ ꯅꯨꯡꯁꯥ ꯐꯨꯕ ꯌꯥꯔꯒꯗꯤ ꯑꯗꯣ ꯍꯧꯖꯤꯛ ꯆꯠꯂꯣ꯫ ꯑꯗꯨꯗꯤ ꯌꯥꯝ ꯂꯨꯏꯌꯦꯌꯦ꯫ ꯍꯣꯏ꯫ ꯀꯅꯥꯅꯣꯅꯦ ꯃꯥ ꯋꯥꯔꯤ ꯁꯥꯔꯤꯕ ꯏꯃꯨꯡꯁꯤꯕꯣ? ꯅꯪ ꯀꯅꯥꯅꯣ? ꯑꯣ, ꯃꯥꯗꯤ ꯇꯥꯗꯕꯅꯤꯅꯅꯦ꯫ ꯎꯁꯣꯞ ꯀꯠꯄꯤꯔꯣ? ꯃꯁꯨ ꯅꯨꯄꯥꯅ ꯍꯥꯏꯔꯤꯕ꯫ ꯎꯁꯣꯞ ꯀꯠꯀꯦ ꯇꯧꯕꯅꯦ꯫ ꯀꯠꯄꯤꯔꯣ? ꯀꯞꯄꯤꯔꯥ, ꯀꯞꯄꯤꯔꯥ꯫ ꯀꯞꯇꯦ, ꯀꯞꯇꯦ ꯍꯥꯏꯌꯨ꯫ ꯀꯞꯇꯦ꯫ ꯀꯞꯇꯦꯕ꯫ ꯎꯁꯣꯞ ꯀꯠꯀꯦ꯫ ꯀꯠꯀꯦ ꯍꯥꯏꯕꯅꯦ ꯅꯪꯕꯨ꯫ ꯃꯅꯥ ꯏꯄꯪ ꯄꯪꯉꯗꯅ꯫ ꯑꯁ꯫ ꯂꯣꯏꯁꯜꯂꯣ, ꯀꯩꯗꯧꯕꯩ ꯅꯅꯥ ꯄꯪꯉꯤꯅꯣ ꯅꯪꯕꯨ? ꯂꯥꯛꯑꯣ, ꯀꯩꯗꯧꯕ ꯅꯥ ꯄꯪꯉꯤꯅꯣꯌꯦ? ꯀꯅꯥ ꯍꯥꯏꯅꯣ? ꯀꯩꯗꯧꯕ ꯅꯥ ꯄꯪꯉꯤꯅꯣꯌꯦ? ꯈꯪꯗꯦ, ꯑꯩ ꯅꯥ ꯈꯔ ꯄꯪꯕ ꯍꯥꯏꯕ꯫ ꯀꯩꯁꯨ ꯇꯧꯗꯦ꯫ ꯐꯔꯦ, ꯐꯔꯦ, ꯀꯩꯁꯨ ꯇꯧꯗ꯭ꯔꯗꯤ ꯐꯔꯦꯀꯣ꯫ ꯌꯥꯝ ꯅꯨꯡꯁꯤꯌꯦ ꯅꯪꯗꯤ ꯑꯩꯗꯤ꯫ ꯀꯩꯝꯇ ꯇꯧꯗꯦꯕ꯫ ꯑꯩ ꯌꯥꯝ ꯅꯨꯡꯁꯤꯌꯦꯕ ꯑꯩꯅ꯫ ꯌꯥꯝ ꯅꯨꯡꯁꯤꯌꯦꯌꯦ꯫ ꯍꯥ? ꯌꯥꯝ ꯅꯨꯡꯁꯤꯌꯦꯌꯦ꯫ ꯑꯗꯨꯗꯨꯅꯦꯕ꯫ ꯌꯥꯝ ꯅꯨꯡꯁꯤꯌꯦꯌꯦ꯫ ꯍꯌꯦꯡ ꯂꯥꯛꯄ ꯆꯠꯁꯤꯔꯣ? ꯑꯃꯗꯤ ꯆꯠꯁꯤ꯫ ꯐꯔꯦ, ꯐꯔꯦ, ꯍꯦꯝꯂꯤꯟ ꯊꯝꯃꯣ꯫ ꯂꯥꯛꯎꯔꯥ, ꯀꯣꯟꯅ ꯂꯥꯛꯎꯔꯥ? ꯂꯥꯛꯑꯣ, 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 ꯊꯕꯛꯁꯤ ꯂꯥꯛꯑꯣ꯫ ꯊꯝꯃꯣ, ꯊꯝꯃꯣ, ꯍꯦꯝꯂꯤꯟ ꯊꯝꯃꯣ꯫ ꯀꯩꯅꯣ? ꯊꯝꯃꯒꯦꯌꯦ꯫ ꯕꯥꯏ ꯕꯥꯏ ꯇꯧ꯫ ꯕꯥꯏ ꯕꯥꯏ ꯇꯧ꯫ ꯕꯥꯏ ꯕꯥꯏ ꯇꯧꯈ꯭ꯔꯣ, ꯏꯃꯥ, ꯕꯥꯏ ꯕꯥꯏ ꯇꯧꯈ꯭ꯔꯣ꯫ ꯏꯃꯥ, ꯕꯥꯏ ꯕꯥꯏ ꯇꯧꯈ꯭ꯔꯣ꯫ ꯏꯃꯥ, ꯕꯥꯏ ꯕꯥꯏ ꯇꯧꯈ꯭ꯔꯣ꯫ ꯕꯥꯏ ꯕꯥꯏ ꯇꯧꯕ꯭ꯔꯣ ꯅꯪ? ꯕꯥꯏ ꯕꯥꯏ ꯅꯈꯨꯠꯇ ꯍꯥꯏꯈ꯭ꯔꯣ, ꯕꯥꯏ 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 ꯇꯧꯕ꯭ꯔꯣ? ꯕꯥꯏ ꯕꯥꯏ ꯁꯨꯃꯥꯏꯅ꯫ ꯁꯨꯂꯣꯗ ꯕꯥꯏ ꯕꯥꯏ ꯇꯧꯔꯣ꯫ ꯕꯥꯏ ꯕꯥꯏ ꯁꯨꯃꯥꯏꯅ ꯇꯧꯔꯣ꯫ ꯁꯨꯂꯣ꯫ ꯕꯥꯏ ꯕꯥꯏ꯫ ꯅꯪ ꯕꯥꯏ ꯕꯥꯏ ꯇꯧ ꯍꯥꯏꯌꯦ꯫ ꯈꯨꯠ ꯇꯧꯔꯣ, ꯏꯃꯥ꯫ ꯏꯃꯥꯅ, ꯏꯃꯥꯅ ꯈꯨꯠ ꯍꯥꯏꯔꯣ꯫ ꯇꯧ ꯍꯥꯏꯕꯅꯦ, ꯏꯃꯥ ꯇꯧ ꯍꯥꯏꯕꯅꯦ꯫ ꯏꯃꯥ ꯇꯨ ꯁꯤꯗ ꯌꯦꯡꯉꯒ ꯇꯧꯔꯣ, ꯁꯤꯗ ꯌꯦꯡꯉꯣ꯫ ꯕꯥꯏ ꯕꯥꯏ꯫ ꯕꯥꯏ ꯕꯥꯏ ꯍꯥꯏꯌꯣ꯫ ꯕꯥꯏ ꯕꯥꯏ, ꯅꯈꯨꯠ ꯍꯥꯏꯔꯣ, ꯅꯈꯨꯠ ꯍꯥꯏꯔꯣ, ꯕꯥꯏ ꯕꯥꯏ꯫ ꯕꯥꯏ ꯕꯥꯏ ꯍꯥꯏꯌꯣ꯫ ꯕꯥꯏ ꯕꯥꯏ꯫ ꯕꯥꯏ ꯕꯥꯏ ꯀꯣ꯫ ꯕꯥꯏ ꯕꯥꯏ, ꯕꯥꯏ ꯕꯥꯏ꯫ ꯕꯥꯏ ꯕꯥꯏ, ꯑꯩꯁꯨ ꯇꯧꯔꯒꯦ꯫ ꯕꯥꯏ ꯕꯥꯏ ꯌꯦꯡꯒꯦꯁꯦ, ꯇꯧꯔꯒꯦ꯫ ꯌꯦꯡꯒꯦ, ꯃꯣꯃꯣꯟꯇ ꯌꯦꯡꯒꯦ꯫ ꯕꯥꯏ ꯕꯥꯏ ꯇꯧꯔꯣ, ꯕꯥꯏ ꯕꯥꯏ ꯇꯧꯔꯣ꯫ ꯃꯣꯃꯣꯟꯁꯨ ꯇꯧꯔꯤꯌꯦ꯫ ꯀꯅꯥꯅꯣ? ꯑꯩꯈꯣꯏ ꯏꯅꯦ ꯁꯨꯂꯣꯁꯦ ꯕꯥꯏ ꯑꯩꯅꯦ꯫ ꯕꯥꯏ꯫ ꯑꯩꯅꯦ꯫ ꯁꯤ ꯀꯅꯥꯅꯣ ꯍꯥꯏꯕꯅꯦ? ꯑꯩꯅꯦ, ꯃꯣꯟꯇꯦꯅꯦ꯫ ꯅꯪ ꯎꯔꯝꯃꯣꯏꯌꯦ, ꯃꯨꯟꯅ ꯌꯦꯡꯉꯣ꯫ ꯍꯥ? ꯃꯨꯟꯅ ꯌꯦꯡꯉꯣ꯫ ꯐꯣꯟꯁꯦ ꯎꯖꯥꯠꯂꯥ? ꯑꯣ, ꯐꯣꯟ꯫ ꯎꯔꯝꯗꯗꯤ ꯀꯩꯅꯣ, ꯐꯣꯟ ꯅꯪ ꯎꯔꯝꯃꯣꯏꯌꯦ ꯃꯥꯅ꯫ ꯑꯩ ꯎꯕ꯭ꯔꯥ ꯀꯩꯅꯣꯝ ꯇꯧꯋꯦ꯫ ꯃꯣꯟꯇꯦ ꯂꯥꯛꯑꯦ꯫ ꯁꯤꯗ ꯌꯦꯡꯉꯣ, ꯁꯤꯗ ꯌꯦꯡꯉꯣ꯫ ꯁꯤꯗ ꯎꯏꯌꯦ, ꯑꯩ ꯁꯤꯗ ꯎꯏꯌꯦ, ꯇꯨ ꯁꯤꯗ ꯎꯔꯤꯁꯤꯗꯤ꯫ ꯅꯪ ꯀꯨꯟꯖꯦꯁꯣꯔꯤꯔꯣ? ꯃꯣꯇꯤꯅꯦ꯫ ꯃꯣꯇꯦꯅꯦ, ꯃꯣꯇꯦ꯫ ꯃꯣꯇꯦ? ꯑꯥꯎ꯫ ꯈꯨꯝꯃꯛꯄ꯭ꯔꯣ? ꯑꯣ, ꯅꯪꯅꯦ꯫ ꯅꯨꯡꯉꯥꯏꯔꯤꯕ ꯅꯪꯗꯤ? ꯅꯨꯡꯉꯥꯏꯔꯤꯌꯦ꯫ ꯅꯨꯡꯉꯥꯏꯌꯦ? ꯑꯥꯎ꯫ ꯃꯁꯤꯗꯤ ꯌꯦꯡꯕ ꯍꯩꯔꯗꯤ ꯑꯩꯁꯨ ꯌꯦꯡꯕ ꯌꯥꯖꯥꯠꯅꯤ꯫ ꯑꯥꯎ꯫ ꯑꯩ ꯃꯤꯠꯌꯦꯡ ꯌꯥꯎꯗ꯭ꯔꯗꯤ ꯃꯣꯏ ꯍꯩꯗꯤ ꯍꯩꯇꯦ꯫ ꯍꯣꯏ꯫ ꯇꯤꯚꯤ ꯌꯦꯡꯕꯁꯨ ꯃꯤ ꯌꯥꯎꯗ꯭ꯔꯗꯤ ꯑꯩ ꯏꯇꯣꯝꯇ ꯁꯦꯝꯕ ꯍꯩꯇꯦ꯫ ꯍꯣꯏ꯫ ꯌꯦꯡꯕꯗꯤ ꯍꯩ꯫ ꯌꯥꯔꯦꯁꯦ, ꯇꯣꯛꯑꯣ꯫ ꯌꯥꯔꯦ, ꯌꯥꯔꯦ꯫ ꯑꯣ, ꯐꯔꯦ, ꯐꯔꯦ, ꯏꯅꯦ ꯁꯨꯂꯣ꯫ ꯊꯝꯃꯣ꯫ ꯅꯣꯡꯃ ꯂꯥꯛꯑꯣ꯫ ꯅꯣꯡꯃ ꯂꯥꯛꯑꯣꯌꯦ꯫ ꯍꯥ? ꯅꯣꯡꯃ ꯂꯥꯛꯑꯣꯌꯦ꯫ ꯅꯣꯡ ꯀꯣꯟꯅ? ꯑꯣ, ꯀꯣꯟꯅ ꯂꯥꯛꯀꯦ꯫ ꯍꯣꯏ, ꯍꯣꯏ, ꯊꯝꯃꯦ, ꯊꯝꯃꯦ꯫ ꯑꯩ ꯊꯝꯃꯒꯦꯌꯦ꯫ ꯊꯝꯃꯣ, ꯊꯝꯃꯣ꯫ ꯀꯂꯔꯁꯦ ꯀꯩꯅꯣꯝ ꯇꯧꯈ꯭ꯔꯦ꯫ ꯀꯩ ꯍꯥꯏꯕꯅꯣ? ꯀꯅꯥꯅꯣ ꯀꯧꯔꯤꯗꯨꯕꯨ? ꯁꯨꯂꯣ ꯀꯧꯔꯦ꯫ ꯁꯨꯂꯣ ꯀꯧꯔꯤꯕ꯫ ꯀꯧꯔꯣꯅꯦ, ꯌꯦꯡꯒꯦꯅꯦ꯫ ꯅꯨꯡꯁꯤ ꯌꯥꯝꯅ꯫ ꯀꯧꯋꯣ꯫ ꯅꯨꯡꯁꯤꯈ꯭ꯔꯦꯗ꯫ ꯀꯧꯔꯣꯒ꯫ ꯑꯣ, ꯁꯨꯂꯣ, ꯅꯪ ꯀꯥꯏ ꯂꯩꯒꯦ? ꯑꯩ ꯅꯨꯡꯁꯤꯌꯦ꯫ ꯅꯪ ꯅꯨꯡꯁꯤꯈ꯭ꯔ ꯄꯣꯠꯅꯤ꯫ ꯅꯪ ꯅꯨꯡꯁꯤꯀꯣ? ꯍꯣꯏ, ꯅꯨꯡꯁꯤ ꯃꯥꯅꯦ꯫ ꯑꯩꯈꯣꯏ ꯃꯥꯁꯦ ꯃꯈꯨꯠꯁꯦ ꯕꯣꯞ ꯕꯣꯞ ꯊꯥꯖꯕꯒꯤ ꯂꯣꯏ ꯈꯥꯝ ꯂꯩꯔꯝꯃꯦ꯫ ꯑꯁꯤꯗꯁꯨ ꯑꯩꯈꯣꯏ ꯃꯣꯃꯣꯅ ꯎꯈꯣꯡꯁꯤꯗꯁꯨ ꯀꯩꯅꯣꯝ ꯐꯥꯖꯤꯟꯕꯤꯔꯦ꯫ ꯁꯣꯝꯗꯁꯨ ꯐꯤ ꯊꯝꯕꯤꯔꯦ꯫ ꯌꯥꯔꯦ, ꯌꯥꯔꯦ, ꯏꯃꯥ ꯉꯥꯛꯇꯪ ꯄꯣꯊꯥꯔꯣ꯫